ꯍꯣ, ꯏꯌꯥꯝꯕ ꯐꯝꯖꯥꯎ꯫ ꯍꯣ, ꯏꯌꯥꯝꯕ ꯐꯝꯖꯥꯎ꯫ ꯀꯔꯤ ꯂꯩꯔꯤꯕꯣ? ꯑꯩꯒꯤ ꯏꯆꯥꯅꯨꯄꯥ ꯃꯁꯛ ꯐꯖꯕ ꯀꯣꯟꯗꯨꯝꯗꯣ ꯂꯥꯛꯄ꯭ꯔꯣ? ꯅꯣꯏꯒꯤ ꯀꯣꯟꯗꯨꯝ ꯍꯥꯏꯕ ꯑꯉꯥꯡꯗꯨꯗꯤ ꯀꯨꯏꯔꯦ꯫ ꯑꯩꯗꯤ ꯁꯤꯕꯨ ꯁꯤꯒꯦ ꯍꯥꯏꯔꯒ ꯁꯣꯔꯥ ꯕꯥꯇꯣꯟ ꯇꯧꯔꯛꯇꯦꯅ ꯉꯥꯏ ꯂꯩꯔꯝꯃꯤꯅꯦ ꯏꯕꯨꯡꯉꯣ꯫ ꯍꯣꯏ, ꯅꯆꯤꯟ ꯊꯤꯅꯨꯅꯦ꯫ ꯑꯦ, ꯆꯤꯟꯒ ꯄꯜꯂꯤꯅꯦ ꯃꯁꯦ꯫ ꯏꯆꯥ ꯀꯣꯟꯗꯨꯝꯕꯨ ꯁꯣꯔꯥꯠ ꯀꯥꯏꯅ ꯍꯧꯖꯤꯛꯇ ꯇꯣꯝꯕꯤꯅ ꯁꯣꯝꯗ ꯆꯪꯒꯦꯅ ꯍꯥꯏꯔꯛꯑꯕꯅꯤꯅꯦ꯫ ꯑꯦ, ꯃꯥꯒꯤ ꯇꯣꯝꯕꯤꯕ ꯀꯣꯛꯄꯨ ꯁꯦꯒꯥꯏꯕ ꯈꯨꯠ ꯁꯨꯗꯕꯅ ꯍꯥꯏꯒ ꯅꯪ ꯊꯥꯖꯔꯤꯅꯤꯅꯦ꯫ ꯏꯌꯥꯝꯕꯗꯤ ꯐꯤꯠ ꯌꯥꯝꯅ ꯁꯨꯕꯅꯤꯅ꯫ ꯏꯌꯥꯝꯕ, ꯅꯆꯤꯟꯕꯛꯇꯤ ꯊꯤꯒꯅꯨ꯫ ꯑꯩ ꯏꯆꯥꯅꯨꯄꯥꯗꯣ ꯂꯩꯔꯒꯗꯤ ꯑꯝꯇ ꯀꯧꯊꯣꯛꯄꯤꯔꯣ꯫ ꯍꯥ, ꯆꯤꯟ ꯊꯤꯔꯅ ꯀꯩꯗꯧ ꯍꯥꯏꯅꯣ? ꯍꯥ, ꯊꯥꯡꯒꯤ ꯑꯣꯖꯥꯅꯤ ꯁꯤꯔꯣ? ꯍꯥ, ꯊꯥꯡꯒꯤ ꯑꯣꯖꯥꯅꯤ ꯁꯤꯔꯕ? ꯅꯣꯡꯃꯩ ꯃꯇꯝꯁꯤꯗ, ꯍꯥ, ꯂꯩꯀꯥꯏꯗ ꯄꯥꯏꯕ ꯊꯥꯡ ꯀꯣ, ꯂꯩꯀꯥꯏꯗ ꯄꯥꯏꯕ ꯁꯤꯡꯖꯪ, ꯂꯩꯀꯥꯏꯗ ꯄꯥꯏꯕ ꯊꯥꯡꯒꯣꯜ, ꯊꯥꯡ ꯊꯥꯡ ꯍꯥꯏꯗꯨ ꯑꯩꯅꯤꯅꯦ꯫ ꯍꯣꯏ, ꯑꯍꯟꯅꯤꯅ ꯌꯦꯡꯕꯤꯕꯩ ꯋꯥꯅꯤꯀꯣ꯫ ꯍꯣꯏ, ꯑꯍꯟꯅꯤꯅ ꯌꯥꯝ ꯍꯦꯟꯖꯤꯜꯂꯛꯀꯗꯧꯔꯦ꯫ ꯇꯥꯞ ꯄꯥꯏꯁꯤꯜꯂꯒ ꯐꯨ ꯂꯧ ꯀꯥꯕꯗꯤ ꯃꯔꯛꯇ ꯀꯣꯏ ꯄꯥꯏ ꯄꯥꯏꯔꯛꯏꯅꯤꯗꯣ꯫ ꯑꯦ, ꯂꯥ, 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 ꯂꯥ꯫ ꯅꯣꯏ ꯅꯪꯒꯤ ꯁꯣꯔꯗꯨꯅ ꯃꯊꯛꯇ ꯐꯨ ꯂꯧ ꯀꯥꯃꯩꯅ, ꯑꯗ ꯃꯊꯛꯇ ꯍꯦꯂꯤꯀꯣꯞꯇꯔꯗ ꯄ꯭ꯔꯦ ꯄꯥꯏꯅ, ꯑꯗꯨꯒ ꯇꯥꯂꯦ ꯃꯅ ꯕꯝ! ꯍꯦꯔꯥ, ꯀꯩ ꯀꯥꯟꯗꯕꯗ? ꯍꯦ, ꯑꯍꯟꯅꯤꯅ ꯋꯥꯊꯤ ꯉꯥꯡ ꯂꯩꯔꯦ, ꯑꯩ ꯊꯕꯛ ꯌꯥꯝ ꯆꯤꯜꯂꯤ, ꯆꯠꯂꯦ꯫ ꯍ, ꯁꯛꯅꯦꯅ ꯀꯣꯀꯣꯅꯠ ꯑꯉꯧꯕ ꯃꯥꯟꯗꯅ ꯋꯥꯔꯦ ꯆꯨ ꯆꯨ ꯉꯥꯡꯉꯤꯅꯦ꯫ ꯍꯦ, ꯅꯪ ꯅꯝꯗꯥꯏ ꯄꯨꯊꯣꯔꯛꯑꯣ꯫ ꯑꯦ, ꯀꯥꯃꯨ ꯂꯥꯎ, ꯀꯥꯃꯨ ꯂꯥꯎ꯫ ꯐꯨ ꯂꯥꯎ ꯀꯥꯃꯦꯅ꯫ ꯄꯥꯏ꯫ ꯍꯣꯏ, ꯑꯍꯟꯅꯤꯅ ꯌꯦꯡꯕꯤꯕ ꯋꯥꯅꯤꯀꯣ꯫ ꯑꯦ꯫ ꯀꯣ ꯑꯩꯁꯤ꯫ ꯌꯥꯝ ꯍꯦꯟꯖꯤꯜꯂꯛꯀꯗꯧꯔꯦ ꯍꯥꯏꯕꯕꯨ ꯍꯩꯇ꯭ꯔꯕ꯫